ꯍꯧꯈꯤꯕ ꯃꯦꯒꯤ ꯇꯥꯡ 3ꯗꯒꯤ ꯑꯩꯈꯣꯏꯒꯤ ꯃꯅꯤꯄꯨꯔꯗ ꯊꯣꯛꯂꯤꯕ ꯀꯨꯀꯤ ꯑꯃꯁꯨꯡ ꯃꯩꯇꯩꯒꯤ ꯀꯥꯡꯂꯨꯞꯀꯤ ꯏꯔꯥꯡ ꯑꯁꯤ ꯑꯊꯨꯕ ꯃꯇꯝꯗ ꯂꯣꯏꯁꯤꯟꯕꯤꯌꯨ ꯍꯥꯏꯅ ꯑꯩꯈꯣꯏꯒꯤ ꯚꯥꯔꯠ ꯁꯔꯀꯥꯔ ꯑꯃꯁꯨꯡ ꯃꯅꯤꯄꯨꯔꯒꯤ ꯁ꯭ꯇꯦꯠ ꯁꯔꯀꯥꯔꯗ ꯑꯩꯈꯣꯏ AIPPCꯒꯤ ꯃꯥꯏꯀꯩꯗꯒꯤ ꯗꯤꯃꯥꯟ ꯇꯧꯔꯤ꯫ ꯃꯅꯤꯄꯨꯔꯗ ꯂꯩꯔꯤꯕ ꯌꯦꯜꯍꯧꯃꯤꯁꯤꯡꯕꯨ ꯉꯔꯥꯡ ꯅꯍꯥꯟꯇ ꯂꯥꯛꯄ ꯑꯩꯈꯣꯏꯒꯤ ꯏꯟꯂꯤꯒꯦꯜ ꯃꯥꯏꯒ꯭ꯔꯦꯟꯠꯁꯤꯡꯅ ꯇꯨꯍꯠꯅꯕ ꯍꯣꯠꯅꯔꯛꯄꯁꯤ ꯑꯩꯈꯣꯏ AIPPCꯅ ꯊꯃꯣꯏ ꯁꯣꯛꯅ ꯄꯦꯟꯗꯕ ꯐꯣꯡꯗꯣꯛꯆꯔꯤ꯫ ꯑꯁꯤꯒꯤ ꯃꯊꯛꯇ ꯑꯩꯈꯣꯏꯒꯤ ꯚꯥꯔꯠ ꯁꯔꯀꯥꯔ ꯑꯃꯁꯨꯡ ꯔꯥꯖ꯭ꯌ ꯁꯔꯀꯥꯔꯅ ꯏꯟꯗꯣ ꯃ꯭ꯌꯥꯟꯃꯥꯔ ꯕꯔꯃꯥ ꯕꯣꯔꯗꯔ ꯑꯁꯤ ꯑꯊꯨꯕ ꯃꯇꯝꯗ ꯁꯤꯜ ꯇꯧꯁꯤꯟꯒꯗꯕꯅꯤ꯫ ꯁꯤ ꯁꯤꯜ ꯇꯧꯁꯤꯜꯍꯧꯗ꯭ꯔꯒꯗꯤ ꯑꯩꯈꯣꯏ ꯃꯅꯤꯄꯨꯔꯗ ꯂꯩꯔꯤꯕ ꯑꯩꯈꯣꯏꯒꯤ ꯏꯟꯗꯤꯖꯤꯅꯁ ꯌꯦꯜꯍꯧꯃꯤꯁꯤꯡ ꯑꯁꯤ ꯅꯣꯡꯃꯗꯤ ꯁꯣꯏꯗꯅ ꯃꯨꯠꯈꯤꯒꯅꯤ ꯍꯥꯏꯕꯁꯤ ꯑꯩꯈꯣꯏ AIPPꯅꯁꯨ ꯃꯤꯄꯥꯏꯕ ꯐꯥꯎꯏ꯫ ꯑꯗꯨꯅ ꯉꯁꯤ ꯑꯩꯈꯣꯏ ꯚꯥꯔꯠ ꯁꯔꯀꯥꯔ ꯑꯃꯁꯨꯡ ꯃꯅꯤꯄꯨꯔ ꯁ꯭ꯇꯦꯠ ꯁꯔꯀꯥꯔꯗ ꯑꯩꯈꯣꯏ AIPPC ꯃꯥꯏꯀꯩꯗꯤ ꯑꯊꯨꯕ ꯃꯇꯝꯗ ꯁꯥꯟꯇꯤ ꯄꯨꯔꯛꯄ ꯉꯝꯅꯕ ꯍꯣꯠꯅꯕꯤꯌꯨ ꯍꯥꯏꯅ ꯑꯩꯈꯣꯏ AIPPC ꯃꯥꯏꯀꯩꯗꯒꯤ ꯗꯤꯃꯥꯟ ꯇꯧꯖꯔꯤ꯫ ꯏꯂꯦꯛꯁꯟ ꯀꯃꯤꯁꯟ ꯑꯣꯐ ꯏꯟꯗꯤꯌꯥꯅ ꯑꯁꯥꯝꯒꯤ ꯑꯦꯁꯦꯝꯕ꯭ꯂꯤ ꯑꯃꯁꯨꯡ ꯂꯣꯛ ꯁꯚꯥ ꯀꯟꯁꯇꯤꯇ꯭ꯌꯨꯑꯦꯟꯁꯤꯁꯤꯡꯕꯨ ꯇꯣꯉꯥꯟ ꯇꯣꯉꯥꯟꯕ ꯃꯆꯦꯠ ꯃꯆꯦꯠ ꯇꯥꯅ ꯈꯥꯏꯗꯣꯔꯛꯇꯨꯅ ꯗ꯭ꯔꯥꯐ ꯗꯤꯂꯤꯃꯤꯇꯦꯁꯟ ꯄ꯭ꯔꯣꯄꯣꯖꯦꯜ ꯑꯃ ꯊꯣꯛꯂꯛꯄꯁꯤ AIPPCꯅ ꯊꯃꯣꯏ ꯁꯣꯛꯅ ꯌꯥꯅꯤꯡꯗꯕ ꯐꯣꯡꯗꯣꯛꯏ꯫ ꯕꯔꯥꯛ ꯇꯝꯄꯥꯛꯇ ꯂꯩꯕ ꯏꯟꯗꯤꯖꯤꯅꯁ ꯑꯩꯈꯣꯏꯕꯨ ꯃꯆꯦꯠ ꯃꯆꯦꯠ ꯇꯥꯅ ꯈꯥꯏꯗꯣꯛꯂꯒ ꯍꯧꯖꯤꯛ ꯂꯩꯔꯤꯕ BJP ꯁꯔꯀꯥꯔꯁꯤꯒꯤ ꯈꯨꯗꯣꯡꯆꯥꯕꯒꯤ ꯃꯇꯨꯡ ꯏꯟꯅ ꯀꯟꯁꯇꯤꯇ꯭ꯌꯨꯑꯦꯟꯁꯤꯁꯤꯡꯕꯨ ꯈꯥꯏꯗꯣꯔꯛꯄꯁꯤ ꯑꯩꯈꯣꯏ ꯌꯥꯅꯤꯡꯗꯦ꯫ ꯁꯤꯜꯆꯔ ꯂꯣꯛ ꯁꯚꯥ ꯀꯟꯁꯇꯤꯇ꯭ꯌꯨꯑꯦꯟꯁꯤ ꯑꯁꯤ SC ꯁꯤꯠꯇ ꯔꯤꯖꯥꯔꯕꯦꯁꯟ ꯄꯤꯔꯛꯄꯁꯤ ꯑꯩꯈꯣꯏ ꯌꯥꯅꯤꯡꯗꯦ꯫ ꯍꯥꯏꯔꯤꯕ ꯁꯤꯠ ꯑꯁꯤ ꯖꯦꯅꯔꯦꯜ ꯁꯤꯠꯇ ꯂꯩꯒꯗꯕꯅꯤ꯫ ꯀꯁꯥꯔ ꯗꯤꯁꯇ꯭ꯔꯤꯛ ꯁꯤꯜꯆꯔ ꯂꯣꯛ ꯁꯚꯥ ꯀꯟꯁꯇꯤꯇ꯭ꯌꯨꯑꯦꯟꯁꯤ ꯑꯄꯨꯟꯕ ꯄꯣꯄꯨꯂꯦꯁꯟ 20 ꯂꯥꯈ ꯍꯦꯟꯕꯅ ꯂꯩꯕꯁꯤꯗ SCꯒꯤ ꯄꯣꯄꯨꯂꯦꯁꯟ ꯑꯁꯤ 2,60,000ꯃꯨꯛꯇꯅꯤ꯫ ꯏꯂꯦꯛꯁꯟ ꯀꯃꯤꯁꯟ ꯑꯣꯐ ꯏꯟꯗꯤꯌꯥꯒꯤ ꯅꯤꯌꯣꯝ ꯃꯇꯨꯡ ꯏꯟꯅ ꯀꯟꯁꯇꯤꯇ꯭ꯌꯨꯑꯦꯟꯁꯤ ꯑꯃꯕꯨ SC ꯑꯃꯁꯨꯡ STꯗ ꯔꯤꯖꯥꯔꯕ ꯊꯝꯒꯦ ꯍꯥꯏꯔꯕꯗꯤ ꯃꯐꯝ ꯑꯗꯨꯗ 25%ꯒꯤ ꯄꯣꯄꯨꯂꯦꯁꯟ ꯂꯩꯔꯀꯥꯟꯗꯇ SC ꯑꯃꯁꯨꯡ ST reservation ꯊꯝꯒꯗꯕꯅꯤ꯫ ꯑꯗꯨꯕꯨ ꯁꯤꯜꯆꯔ ꯁꯤꯠ ꯑꯁꯤꯗꯤ SC ꯍꯥꯏꯔꯤꯕ ꯀꯝꯃ꯭ꯌꯨꯅꯤꯇꯤ ꯑꯁꯤ 2,60,000ꯃꯨꯛꯇꯒꯤ ꯄꯣꯄꯨꯂꯦꯁꯟ ꯂꯩꯕ ꯑꯁꯤꯗ SC ꯀꯔꯝꯅ ꯔꯤꯖꯥꯔꯕꯦꯁꯟ ꯄꯤꯔꯛꯏꯅꯣ ꯍꯥꯏꯕꯁꯤ ꯑꯩꯈꯣꯏ ꯍꯪꯅꯤꯡꯕ ꯋꯥꯍꯪ ꯑꯃꯅꯤ ECIꯗ꯫ ꯂꯣꯏꯅꯅ ꯑꯩꯈꯣꯏ ECIꯗ ꯍꯥꯏꯔꯤꯕ ꯂꯣꯛ ꯁꯚꯥ ꯀꯟꯁꯇꯤꯇ꯭ꯌꯨꯑꯦꯟꯁꯤ ꯑꯁꯤ ꯖꯦꯅꯔꯦꯜ ꯊꯝꯕꯤꯅꯕ ꯑꯩꯈꯣꯏ ꯑꯄꯤꯜ ꯇꯧꯒꯅꯤ꯫ ꯂꯣꯏꯅꯅ ꯑꯩꯈꯣꯏꯒꯤ ꯑꯦꯁꯦꯝꯕ꯭ꯂꯤ MLAꯁꯤꯡꯒꯤ ꯁꯤꯠ ꯑꯁꯤ ꯕꯔꯥꯛ ꯇꯝꯄꯥꯛꯀꯤ ꯍꯥꯟꯅ 15 ꯂꯩꯔꯝꯕꯗꯒꯤ ꯍꯧꯖꯤꯛ 13ꯗ ꯄꯨꯁꯤꯜꯂꯛꯄꯁꯤ ꯑꯩꯈꯣꯏ ꯌꯥꯅꯤꯡꯗꯦ꯫ ꯀꯔꯤꯒꯤꯅꯣ ꯍꯥꯏꯔꯗꯤ ꯃꯇꯝ ꯃꯇꯝꯒꯤ ꯃꯇꯨꯡ ꯏꯟꯅ 2011ꯒꯤ ꯁꯦꯟꯁꯁ, 2021ꯒꯤ ꯁꯦꯟꯁꯁꯀꯤ ꯃꯇꯨꯡꯗ ꯕꯔꯥꯛ ꯇꯝꯄꯥꯛ ꯑꯁꯤ 43 ꯂꯥꯛꯁ ꯄꯣꯄꯨꯂꯦꯁꯟꯅꯤ꯫ 43 ꯂꯥꯛꯁ ꯄꯣꯄꯨꯂꯦꯁꯟ ꯑꯣꯏꯕꯁꯤꯗ ꯅꯣꯡꯃ ꯅꯣꯡꯃꯒꯤ MLA ꯁꯤꯠꯁꯦ ꯌꯥꯝꯈꯠꯂꯛꯀꯗꯕꯗꯨ ꯅꯠꯇꯕꯤꯗ ꯃꯁꯤꯡ ꯇꯥꯊꯔꯛꯄꯁꯤ ꯑꯩꯈꯣꯏ ꯌꯥꯅꯤꯡꯗꯦ꯫ ꯅꯤꯌꯣꯝꯒꯤ ꯃꯇꯨꯡ ꯏꯟꯅ 43 ꯂꯥꯛ ꯂꯩꯕꯁꯤꯗ ꯑꯩꯈꯣꯏꯒꯤ ꯕꯔꯥꯛ ꯇꯝꯄꯥꯛꯇ MLA 15 ꯂꯩꯕꯁꯤꯗ MLA 20 ꯂꯩꯍꯟꯒꯗꯕꯅꯤ ꯍꯥꯏꯕꯁꯤ AIPPCꯒꯤ ꯗꯤꯃꯥꯟꯅꯤ꯫ ꯑꯊꯨꯕ ꯃꯇꯝꯗ AIPPCꯅ ꯏꯂꯦꯛꯁꯟ ꯀꯃꯤꯁꯟ ꯑꯣꯐ ꯏꯟꯗꯤꯌꯥꯗ ꯑꯩꯈꯣꯏ ꯌꯥꯅꯤꯡꯗꯕ ꯐꯣꯡꯗꯣꯛꯇꯨꯅ ꯑꯩꯈꯣꯏ ꯃꯦꯃꯣꯔꯦꯟꯗꯝ ꯄꯤꯁꯤꯜꯂꯒꯅꯤ꯫ ꯂꯣꯏꯅꯅ ꯍꯥꯏꯔꯤꯕ ECIꯒꯤ ꯗ꯭ꯔꯥꯐ ꯄ꯭ꯔꯣꯄꯣꯖꯦꯜ ꯗꯤꯂꯤꯃꯤꯇꯦꯁꯟ ꯑꯁꯤꯕꯨ ꯌꯥꯅꯤꯡꯗꯕ ꯐꯣꯡꯗꯣꯛꯇꯨꯅ ꯂꯥꯛꯂꯤꯕ ꯇꯥꯡ 30ꯗ ꯕꯔꯥꯛ ꯇꯝꯄꯥꯛꯀꯤ ꯕꯟ ꯀꯧꯔꯤꯕ ꯑꯁꯤꯗꯁꯨ AIPPCꯅ ꯃꯄꯨꯡ ꯐꯥꯅ ꯁꯧꯒꯠꯀꯅꯤ ꯍꯥꯏꯕꯁꯤ ꯑꯩꯈꯣꯏ AIPPCꯒꯤ ꯂꯦꯡꯗꯕ ꯋꯥꯔꯦꯞꯅꯤ꯫ আমি AIPPC তৰফৰ পৰা, মানে অসম খিলঞ্জীয়া জনসুৰক্ষা কমিটিৰ ফালৰ পৰা মই চৰকাৰ বাহাদুৰক অনুৰোধ জনাইছোঁ যে এই মণিপুৰ এখন আমাৰ ৰাজ্যৰ যে এনে জাতি ধৰ্ম লৈ পেলাই খেলি মেলি হৈ আজি বিগত 50-60 দিন হৈ যায়, কিন্তু ইমান এটা ডাঙৰ চৰকাৰ, আমাৰ চেণ্ট্ৰেল চৰকাৰ আছে, ষ্টেট চৰকাৰ আছে, আমাৰ এই দুটা চৰকাৰে যে মিলিমিচি এইখন সমাধান কৰিবৰ কাৰণে আমি অনুৰোধ জনাইছোঁ, যাতে আমাৰ মণিপুৰৰ জনসাধাৰণে শান্তিমতে আকৌ পুনৰাই ভোগ কৰিব পাৰে নিজৰ দেশ বুলি দিছে, নিজৰ ৰাজ্য বুলি পেলাই। এইখিনি আমি আমাৰ AIPPCৰ ফালৰ পৰা আমি অনুৰোধ আগবঢ়াইছোঁ চৰকাৰ বাহাদুৰক, এইটোৱে আমাৰ অনুৰোধ আগবঢ়াইছোঁ।